ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕꯁꯤ ꯑꯗꯨꯒꯨꯝꯂꯕ ꯃꯤꯑꯣꯏꯁꯤꯡ ꯖꯣ ꯃꯈꯣꯏꯒꯤ ꯃꯊꯛꯇ ꯃꯤꯒꯤ ꯂꯟꯗꯣꯟ ꯃꯌꯥꯝ ꯑꯃ ꯇꯣꯜꯂꯒ ꯂꯩꯔꯤꯕ, ꯃꯁꯤꯒꯤ ꯂꯟꯗꯣꯟ ꯑꯁꯤꯕꯨ ꯁꯤꯡꯗꯣꯛꯅꯉꯥꯏꯒꯤꯗꯃꯛꯇ ꯂꯝꯕꯤꯁꯨ ꯑꯃ ꯐꯥꯎꯕ ꯂꯩꯇ꯭ꯔꯤꯕ, ꯃꯁꯤꯒꯤ ꯑꯁꯨꯛ ꯌꯥꯝꯅ ꯌꯥꯝꯈ꯭ꯔꯕ ꯂꯟꯗꯣꯟ ꯃꯌꯥꯝ ꯑꯁꯤꯕꯨ ꯑꯩꯈꯣꯏ ꯀꯔꯝꯍꯥꯏꯅ ꯁꯤꯡꯗꯣꯛꯀꯅꯦꯅ ꯈꯜꯂꯒ ꯃꯊꯥ ꯁꯥꯔꯒ ꯑꯃꯁꯨꯡ ꯑꯋꯥꯕ ꯑꯣꯏꯔꯒ ꯂꯩꯔꯤꯕ ꯃꯤꯑꯣꯏꯁꯤꯡꯒꯤꯗꯃꯛꯇꯅꯦꯕ ꯉꯁꯤ ꯑꯩꯈꯣꯏꯅ ꯅꯩꯅꯒꯗꯧꯔꯤꯕ ꯋꯥꯖꯤꯐꯥ ꯑꯃꯁꯨꯡ ꯑꯃꯜꯁꯤ꯫ ꯇꯁꯦꯡꯅꯃꯛꯀꯤ ꯃꯨꯍꯇꯔꯝ ꯗꯣꯁꯇꯣ, ꯑꯩꯈꯣꯏ ꯄꯨꯝꯅꯃꯛ ꯑꯁꯦ ꯗꯨꯅꯤꯌꯥꯁꯤꯗ ꯍꯤꯡꯉꯒꯅꯦꯕ ꯂꯩꯔꯤꯕꯁꯤ꯫ ꯑꯗꯨꯅ ꯍꯔ ꯑꯦꯛ ꯏꯟꯁꯥꯟ ꯈꯨꯗꯤꯡꯃꯛ ꯄꯩꯁꯥ ꯍꯥꯏꯔꯤꯕ ꯄꯣꯠꯁꯛ ꯑꯁꯦ ꯂꯣꯏꯅꯃꯛ ꯗꯔꯀꯥꯔ ꯑꯣꯏꯅꯔꯤꯕ ꯉꯥꯛꯇꯅꯦꯕ꯫ ꯃꯁꯥ ꯃꯁꯥꯒꯤ ꯗꯔꯀꯥꯔꯒꯤ ꯃꯇꯨꯡ ꯏꯟꯅ ꯄꯩꯁꯥ ꯄꯨꯅꯔꯤꯕꯅꯤ, ꯄꯩꯁꯥꯁꯦ ꯂꯧꯅꯔꯤꯕ ꯉꯥꯛꯇꯅꯤ꯫ ꯄꯩꯁꯥ ꯄꯨꯅꯕ ꯑꯃꯁꯨꯡ ꯄꯩꯁꯥ ꯂꯧꯅꯕ ꯍꯥꯏꯕꯁꯦ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯗꯒꯤꯁꯨ ꯁꯥꯕꯤꯠ ꯑꯣꯏꯔꯤꯕꯅꯦꯕ꯫ ꯑꯗꯨꯒ ꯃꯁꯥꯒꯤ ꯗꯔꯀꯥꯔꯒꯤ ꯃꯇꯨꯡ ꯏꯟꯅ ꯄꯩꯁꯥ ꯄꯨꯔꯨꯔꯕ ꯃꯇꯨꯡꯗꯨꯗ ꯁꯤꯡꯕ ꯉꯝꯗꯕꯤꯗ ꯑꯋꯥꯕ ꯑꯣꯏꯔꯒ ꯃꯊꯥ ꯁꯥꯔꯒ ꯂꯩꯕꯁꯨ ꯃꯌꯥꯝ ꯑꯃ ꯂꯩꯔꯤꯕꯅꯦꯕ꯫ ꯃꯁꯤꯒꯤ ꯑꯋꯥꯕꯁꯤꯗꯒꯤ ꯀꯣꯛꯅꯉꯥꯏꯒꯤꯗꯃꯛꯇ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯍꯗꯤꯁꯇ ꯍꯥꯏꯗꯣꯛꯄꯤꯔꯝꯂꯕꯅꯦꯕ꯫ ꯑꯁꯨꯝꯅ ꯑꯩꯈꯣꯏꯒꯤ ꯎꯂꯃꯥꯏ ꯀꯤꯔꯥꯝꯁꯤꯡꯁꯤꯅ ꯂꯟꯗꯣꯟ ꯀꯣꯛꯅꯉꯥꯏꯒꯤꯗꯃꯛꯇꯅꯦꯅ ꯇꯔꯇꯤꯞ ꯇꯥꯛꯏꯕ ꯑꯃꯁꯨꯡ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯑꯩꯈꯣꯏꯗ ꯋꯥꯖꯤꯐꯥ ꯑꯃꯁꯨꯡ ꯑꯃꯜ ꯇꯥꯛꯂꯝꯂꯤꯕꯁꯦ, ꯃꯁꯤꯗ ꯑꯩꯈꯣꯏꯅ ꯊꯃꯣꯏ ꯁꯦꯡꯅ, ꯅꯤꯌꯠ ꯁꯦꯡꯅ ꯑꯃꯜ ꯇꯧꯔꯕ ꯑꯗꯨ ꯑꯣꯏꯇꯥꯔꯒꯗꯤ ꯁꯨꯡꯁꯣꯏ ꯁꯣꯏꯗꯅꯃꯛꯀꯤ ꯆꯤꯡꯃꯨꯛ ꯆꯥꯎꯕ ꯑꯩꯈꯣꯏꯒꯤ ꯃꯊꯛꯇ ꯂꯟꯗꯣꯟ ꯂꯩꯔꯒꯁꯨ ꯑꯜꯂꯥꯍ ꯇꯥꯂꯥꯅ ꯁꯤꯡꯗꯣꯛꯍꯟꯕꯤꯒꯅꯦꯕ꯫ ꯑꯍꯥꯟꯕꯗ ꯎꯂꯃꯥꯏ ꯀꯤꯔꯥꯝꯁꯤꯡꯁꯤꯅ ꯍꯥꯏꯔꯤꯕꯁꯤ, ꯑꯩꯈꯣꯏꯒꯤ ꯃꯊꯛꯇ ꯀꯔꯤꯒꯨꯝꯕ ꯂꯟꯗꯣꯟ ꯇꯣꯜꯂꯕ ꯑꯗꯨ ꯑꯣꯏꯇꯥꯔꯒꯗꯤ ꯑꯍꯥꯟꯕꯗ ꯊꯃꯣꯏ ꯁꯦꯡꯅ, ꯅꯤꯌꯠ ꯁꯦꯡꯅ ꯂꯟꯗꯣꯟꯁꯤ ꯁꯤꯡꯗꯣꯛꯄꯒꯤ ꯅꯤꯌꯠ ꯇꯧꯕ꯫ ꯀꯔꯤꯒꯨꯝꯕ ꯑꯩꯒꯤ ꯏꯊꯛꯇ ꯂꯟꯗꯣꯟ ꯇꯣꯜꯂꯤꯕ ꯃꯌꯥꯝꯁꯤꯡꯁꯤ ꯖꯤꯁ ꯗꯤꯟ ꯑꯩꯅ ꯊꯃꯣꯏ ꯁꯦꯡꯅ ꯁꯦꯡꯗꯣꯛꯇꯕ ꯌꯥꯗꯦꯀꯣꯅ ꯈꯟꯈ꯭ꯔꯕ ꯑꯗꯨ ꯑꯣꯏꯇꯥꯔꯒꯗꯤ ꯂꯟꯗꯣꯟ ꯇꯪꯈꯥꯏ ꯑꯃꯁꯤ ꯁꯦꯡꯗꯣꯛꯄꯒ ꯆꯞ ꯃꯥꯟꯅꯔꯕꯅꯦꯕ꯫ ꯑꯅꯤꯁꯨꯕ ꯇꯔꯇꯤꯞꯁꯤꯅ, ꯊꯥ ꯑꯃꯁꯤꯗ ꯑꯩꯉꯣꯟꯗ ꯆꯪꯉꯛꯏꯕ ꯏꯟꯀꯝꯁꯦ, ꯁꯤꯒꯤ ꯈꯔ ꯈꯖꯤꯛ ꯑꯩꯅ ꯉꯝꯖꯕ, ꯑꯩꯒꯤ ꯗꯔꯀꯥꯔ ꯑꯣꯏꯕ ꯄꯣꯠꯁꯛꯁꯤꯡꯗꯨ ꯁꯤꯖꯤꯟꯅꯈ꯭ꯔꯕ ꯃꯇꯨꯡꯗꯨꯗ ꯑꯔꯦꯝꯕꯁꯤꯡꯗꯣ ꯂꯟꯗꯣꯟ ꯁꯤꯡꯅꯉꯥꯏꯒꯤ ꯅꯤꯌꯠꯇ ꯖꯃꯥ ꯇꯧꯔꯒ ꯄꯩꯖꯜꯂꯒ ꯊꯝꯕ, ꯍꯥꯏꯕꯗꯤ ꯇꯨꯡꯖꯜꯂꯒ ꯊꯝꯕ꯫ ꯑꯗꯨꯒ ꯑꯍꯨꯝꯁꯨꯕꯁꯤꯗ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯑꯩꯈꯣꯏꯗ ꯇꯥꯛꯂꯝꯂꯤꯕ ꯋꯥꯖꯤꯐꯥ ꯑꯃꯁꯨꯡ ꯑꯃꯜꯁꯤꯗ ꯑꯩꯈꯣꯏ ꯊꯃꯣꯏ ꯁꯦꯡꯅ, ꯅꯤꯌꯠ ꯁꯦꯡꯅ, ꯑꯩꯒꯤ ꯂꯟꯗꯣꯟ ꯑꯁꯤꯕꯨ ꯀꯣꯛꯄꯤꯕꯒꯤ ꯅꯤꯌꯠꯇ ꯑꯃꯜ ꯇꯧꯔꯕ, ꯑꯗꯨ ꯑꯣꯏꯇꯥꯔꯒꯗꯤ ꯑꯜꯂꯥꯍ ꯇꯥꯂꯥꯅ ꯁꯨꯡꯁꯣꯏ ꯁꯣꯏꯗꯅꯃꯛꯀꯤ ꯑꯩꯒꯤ ꯂꯟꯗꯣꯟꯗꯣ ꯅꯨꯃꯤꯠ ꯈꯔꯅꯤꯒꯤ ꯃꯇꯨꯡꯗ ꯀꯣꯛꯊꯣꯛꯍꯟꯕꯤꯒꯅꯦꯅ ꯍꯥꯏꯕꯤꯔꯤꯑꯕ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨꯒꯤ ꯃꯅꯥꯛꯇ ꯃꯤꯁꯛ ꯑꯃ ꯂꯥꯛꯑꯦꯕ, ꯑꯗꯨꯒ ꯍꯖꯔꯠ ꯑꯂꯤꯗ ꯍꯥꯏꯌꯦꯕ, "ꯌꯥ ꯑꯃꯤꯔ ꯑꯜ ꯃꯨꯑꯃꯤꯅꯤꯟ, ꯑꯩꯒꯤ ꯏꯊꯛꯇ ꯃꯤꯒꯤ ꯂꯟꯗꯣꯟ ꯃꯌꯥꯝ ꯑꯃ ꯇꯣꯜꯂꯒ ꯂꯩꯔꯦ꯫ ꯃꯁꯤꯒꯤ ꯂꯟꯗꯣꯟꯁꯦ ꯑꯩ ꯁꯤꯡꯕꯗꯒꯤ ꯕꯤꯜꯀꯨꯜ ꯑꯥꯖꯤꯖ ꯑꯣꯏꯔꯒ ꯂꯩꯔꯦ꯫ ꯃꯁꯤꯒꯤ ꯂꯟꯗꯣꯟ ꯃꯌꯥꯝꯁꯤꯡꯁꯦ ꯑꯩꯅ ꯎꯕ ꯃꯇꯝꯗ, ꯌꯦꯡꯕ ꯃꯇꯝꯗ ꯁꯤꯡꯕ ꯉꯝꯒꯗꯕ ꯃꯥꯟꯗꯔꯦ꯫ ꯑꯗꯨꯅ ꯅꯍꯥꯛꯅ ꯑꯩꯒꯤꯗꯃꯛꯇ ꯃꯇꯦꯡ ꯈꯔ ꯇꯧꯕꯤꯌꯨ" ꯁꯤꯅꯦꯕ ꯍꯥꯏꯔꯤꯕꯁꯦ꯫ ꯑꯗꯨꯒꯤ ꯃꯇꯝ ꯑꯗꯨꯗ ꯍꯖꯔꯠ ꯑꯂꯤ ꯔꯗꯤꯌꯜꯂꯥꯍꯨ ꯇꯥꯂꯥ ꯑꯟꯍꯨꯅ ꯅꯨꯄꯥꯁꯤꯗ ꯍꯥꯏꯔꯤꯕꯁꯤ, "ꯑꯦ ꯅꯨꯄꯥ, ꯅꯪ ꯇꯁꯦꯡꯅꯃꯛꯀꯤ ꯑꯩꯅ ꯍꯥꯏꯔꯛꯀꯗꯧꯔꯤꯕ ꯑꯃꯜ ꯑꯃꯁꯨꯡ ꯑꯩꯅ ꯇꯥꯛꯂꯛꯀꯗꯧꯔꯤꯕ ꯋꯖꯤꯐꯥꯁꯤꯗ ꯑꯃꯜ ꯇꯧ꯫ ꯃꯁꯤꯒꯤ ꯋꯖꯤꯐꯥꯁꯦ ꯑꯩꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗꯒꯤ ꯇꯥꯍꯧꯖꯕꯅꯤ" ꯁꯤꯅꯦꯕ ꯍꯥꯏꯔꯤꯕꯁꯦ꯫ ꯑꯩꯈꯣꯏꯁꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯐꯝꯃꯒ ꯂꯩꯔꯤꯉꯩꯗ ꯅꯨꯄꯥ ꯑꯃ ꯂꯥꯛꯑꯒ ꯅꯕꯤꯗ ꯍꯥꯏꯌꯦꯕ, "ꯌꯥ ꯔꯁꯨꯂꯜꯂꯥꯍ ꯁꯜꯂꯜꯂꯥꯍꯨ ꯑꯂꯩꯍꯤ ꯋꯁꯜꯂꯝ, ꯑꯩꯁꯦ ꯑꯋꯥꯕꯤ ꯑꯃ ꯑꯣꯏꯔꯒ ꯂꯩꯔꯦ, ꯑꯩꯒꯤ ꯏꯊꯛꯇ ꯂꯟꯗꯣꯟ ꯇꯣꯜꯂꯒ ꯂꯩꯔꯦ꯫ ꯑꯗꯨꯅ ꯂꯟꯗꯣꯟ ꯇꯣꯟꯈ꯭ꯔꯤꯕ ꯃꯌꯥꯝꯁꯦ ꯁꯤꯒꯤꯁꯤ ꯁꯦꯡꯗꯣꯛꯅꯉꯥꯏꯒꯤꯗꯃꯛꯇ ꯎꯄꯥꯏ ꯑꯃꯈꯛꯇ ꯇꯥꯛꯄꯤꯌꯣꯅ" ꯖꯣ ꯅꯕꯤꯅ ꯅꯨꯄꯥꯗꯨꯗ ꯇꯥꯛꯈꯤꯕ ꯑꯃꯜꯗꯣ ꯑꯗꯨꯅꯦ ꯑꯩꯅ ꯅꯉꯣꯟꯗ ꯇꯥꯛꯀꯗꯧꯔꯤꯕꯁꯦ꯫ ꯅꯕꯤ ꯑꯂꯩꯍꯤ ꯁꯂꯥꯇꯨ ꯋꯁꯁꯂꯥꯝꯅ ꯅꯨꯄꯥꯗꯨꯗ, ꯁꯍꯥꯕꯤ ꯑꯗꯨꯗ ꯑꯃꯜ ꯑꯗꯨ ꯇꯥꯛꯈꯤꯑꯕ꯫ ꯑꯃꯜ ꯑꯗꯨ ꯁꯍꯥꯕꯤ ꯑꯗꯨꯅ ꯇꯧꯕ ꯍꯧꯔꯝꯃꯤ꯫ ꯑꯗꯨꯒꯤ ꯃꯇꯨꯡ ꯅꯨꯃꯤꯠ ꯈꯔꯅꯤꯒꯤ ꯃꯇꯨꯡꯗꯗꯤ ꯅꯕꯤꯒꯤ ꯃꯅꯥꯛꯇ ꯂꯥꯛꯑꯒ ꯍꯥꯏꯔꯝꯃꯦꯕ, "ꯌꯥ ꯔꯁꯨꯂꯜꯂꯥꯍ, ꯃꯁꯤꯒꯤ ꯑꯃꯜꯁꯦ ꯑꯩꯅ ꯇꯧꯕ ꯍꯧꯕꯗꯒꯤ ꯑꯩꯒꯤ ꯏꯊꯛꯇ ꯇꯣꯜꯂꯝꯂꯤꯕ ꯂꯟꯗꯣꯟ ꯃꯌꯥꯝꯁꯤꯡꯗꯣ ꯑꯜꯂꯥꯍ ꯇꯥꯂꯥꯅ ꯀꯣꯛꯊꯣꯛꯄꯤꯈ꯭ꯔꯦꯅ"꯫ ꯃꯁꯤꯒꯤ ꯑꯃꯜ ꯑꯃꯁꯨꯡ ꯋꯖꯤꯐꯥꯁꯤꯅꯦꯕ ꯍꯖꯔꯠ ꯑꯂꯤꯅ ꯃꯍꯥꯛꯀꯤ ꯃꯅꯥꯛꯇ ꯂꯥꯛꯏꯕ ꯅꯨꯄꯥꯁꯤꯗ ꯇꯥꯛꯏꯕꯁꯦ꯫ "ꯑꯦ ꯅꯨꯄꯥ, ꯅꯪꯁꯨ ꯃꯁꯤꯒꯤ ꯑꯃꯜ ꯑꯁꯤ ꯇꯧ꯫ ꯅꯪꯒꯤ ꯃꯊꯛꯇ ꯁꯕꯤꯔ ꯆꯤꯡꯃꯨꯛ ꯆꯥꯎꯕ ꯂꯟꯗꯣꯟ ꯂꯩꯔꯒꯁꯨ ꯁꯨꯡꯁꯣꯏ ꯁꯣꯏꯗꯅꯃꯛꯀꯤ ꯑꯜꯂꯥꯍ ꯇꯥꯂꯥꯅ ꯀꯣꯛꯍꯟꯕꯤꯒꯅꯤ" ꯁꯤꯅꯦꯕ꯫ ꯃꯗꯨꯒꯤ ꯑꯃꯜ ꯑꯗꯨ ꯀꯔꯤꯅꯣ ꯍꯥꯏꯕ ꯃꯇꯝꯗ ꯑꯩꯈꯣꯏꯅ ꯁ꯭ꯀ꯭ꯔꯤꯟꯗ ꯊꯣꯛꯂꯤꯕꯁꯤꯅꯤ꯫ اللهم أكفني بحلالك عن حرامك وأغنني بفضلك عمن سواك. ꯃꯁꯤꯒꯤ ꯑꯃꯜ ꯑꯁꯤ ꯑꯩꯈꯣꯏꯅ ꯅꯃꯥꯖ ꯃꯇꯝ ꯃꯉꯥ ꯁꯣꯜꯂꯕ ꯃꯇꯨꯡ ꯈꯨꯗꯤꯡꯒꯤ ꯑꯩꯈꯣꯏꯅ ꯇꯣꯏꯅ ꯇꯣꯏꯅ ꯁꯣꯜꯂꯕ, ꯑꯗꯨ ꯑꯣꯏꯇꯥꯔꯒꯗꯤ ꯁꯨꯡꯁꯣꯏ ꯁꯣꯏꯗꯅꯃꯛꯀꯤ ꯑꯩꯒꯤ ꯏꯊꯛꯇ ꯆꯤꯡꯃꯨꯛ ꯆꯥꯎꯕ ꯂꯟꯗꯣꯟ ꯂꯩꯔꯒꯁꯨ ꯑꯜꯂꯥꯍ ꯇꯥꯂꯥꯅ ꯀꯣꯛꯊꯣꯛꯍꯟꯕꯤꯒꯅꯦꯕ꯫ ꯃꯣꯍꯇꯔꯝ ꯗꯣꯁꯇꯣ, ꯇꯁꯦꯡꯅꯃꯛꯀꯤ ꯑꯩꯈꯣꯏꯗ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯇꯥꯛꯂꯝꯂꯤꯕ ꯑꯃꯜ ꯈꯨꯗꯤꯡꯃꯛ, ꯋꯖꯤꯐꯥ ꯈꯨꯗꯤꯡꯃꯛ ꯑꯁꯦ ꯑꯜꯂꯥꯍ ꯇꯥꯂꯥꯅ ꯅꯕꯤꯗ ꯇꯥꯛꯈ꯭ꯔꯕ ꯑꯗꯨꯒꯨꯝꯂꯕ ꯑꯃꯜ ꯋꯖꯤꯐꯥꯅꯦꯕ꯫ ꯑꯩꯈꯣꯏ ꯎꯝꯃꯠꯀꯤꯗꯃꯛꯇ ꯌꯥꯝꯅ ꯑꯁꯥꯅꯤ ꯑꯃꯁꯨꯡ ꯁꯍꯨꯂꯠ, ꯍꯥꯏꯕꯗꯤ ꯌꯥꯝꯅ ꯂꯥꯏꯍꯟꯅꯉꯥꯏꯒꯤꯗꯃꯛꯇ ꯅꯕꯤ ꯑꯂꯩꯍꯤ ꯁꯂꯥꯇꯨ ꯋꯁꯂꯥꯝꯅ ꯑꯩꯈꯣꯏꯗ ꯇꯥꯛꯂꯝꯂꯕ ꯑꯃꯜꯅꯦꯕ꯫ ꯑꯗꯨꯒ ꯃꯊꯪꯒꯤ ꯑꯃꯜ ꯑꯁꯤꯅ ꯗꯔꯨꯗ ꯑꯃꯒꯤ ꯃꯇꯥꯡꯗꯅꯦꯕ꯫ ꯃꯁꯤꯒꯤ ꯗꯔꯨꯗ ꯁꯔꯤꯐ ꯑꯁꯤꯁꯨ ꯍꯗꯤꯁ ꯄꯥꯛꯇꯅꯦꯕ ꯂꯥꯛꯏꯕꯁꯤ꯫ ꯃꯁꯤꯒꯤ ꯗꯔꯨꯗ ꯑꯁꯤ ꯑꯩꯈꯣꯏꯅ ꯖꯨꯍꯨꯔ ꯅꯃꯥꯖ ꯁꯣꯜꯂꯕ ꯃꯇꯨꯡꯗ ꯁꯨꯞꯅꯈꯛꯀꯤ 100ꯔꯛ ꯆꯠꯂꯕ, ꯑꯗꯨ ꯑꯣꯏꯇꯥꯔꯒꯗꯤ ꯑꯩꯈꯣꯏꯗ ꯑꯜꯂꯥꯍ ꯇꯥꯂꯥꯅ ꯀꯥꯟꯅꯕ ꯃꯔꯤꯁꯤ ꯄꯤꯕꯤꯒꯅꯦꯕ꯫ ꯑꯍꯥꯟꯕ ꯀꯥꯟꯅꯕꯁꯤꯅ ꯑꯩꯈꯣꯏꯒꯤ ꯏꯊꯛꯇ ꯆꯤꯡꯃꯨꯛ ꯆꯥꯎꯕ ꯂꯟꯗꯣꯟ ꯂꯩꯔꯝꯃꯒꯁꯨ ꯃꯁꯤꯒꯤ ꯑꯃꯜꯁꯤꯒꯤ ꯖꯔꯤꯌꯥꯗꯒꯤ ꯑꯜꯂꯥꯍ ꯇꯥꯂꯥꯅ ꯀꯣꯛꯊꯣꯛꯄꯤꯒꯅꯦꯕ꯫ ꯑꯅꯤꯁꯨꯕ ꯀꯥꯟꯅꯕꯁꯤꯅ ꯑꯩꯈꯣꯏꯒꯤ ꯏꯊꯛꯇ ꯑꯩꯈꯣꯏꯅ ꯁꯤꯡꯕ ꯉꯝꯃꯣꯏꯗꯕ ꯂꯟꯗꯣꯟ ꯀꯩꯗꯧꯅꯨꯡꯗ ꯑꯜꯂꯥꯍ ꯇꯥꯂꯥꯅ ꯇꯣꯜꯍꯜꯂꯣꯏꯑꯕ꯫ ꯑꯍꯨꯝꯁꯨꯕ ꯀꯥꯟꯅꯕꯁꯤꯅ ꯍꯌꯦꯡ ꯀꯌꯥꯃꯠꯀꯤ ꯅꯨꯃꯤꯠꯇ ꯅꯤꯌꯥꯃꯠ ꯑꯃꯠꯇꯒꯤ ꯃꯥꯒꯤ ꯃꯊꯛꯇ ꯁꯋꯥꯜ ꯖꯋꯥꯕ ꯇꯧꯔꯣꯏꯑꯕ꯫ ꯑꯗꯨꯒ ꯃꯔꯤꯁꯨꯕ ꯀꯥꯟꯅꯕꯁꯤꯅ ꯕꯒꯩꯔ ꯍꯤꯁꯥꯕ ꯑꯜꯂꯥꯍ ꯇꯥꯂꯥꯅ ꯃꯍꯥꯛꯁꯤ ꯖꯟꯅꯠꯇ ꯆꯪꯍꯟꯕꯤꯒꯅꯦꯕ꯫ ꯍꯥꯏꯕꯗꯤ ꯍꯤꯁꯥꯕ ꯀꯤꯇꯥꯕ ꯂꯧꯗꯕꯤꯗ ꯑꯜꯂꯥꯍ ꯇꯥꯂꯥꯅ ꯖꯟꯅꯠꯇ ꯆꯪꯍꯟꯕꯤꯒꯅꯤ ꯍꯥꯏꯕꯅꯦꯕ꯫ ꯃꯁꯤꯒꯤ ꯗꯔꯨꯗ ꯁꯔꯤꯐꯁꯤꯁꯨ ꯌꯥꯝꯅ ꯇꯦꯟꯕ, ꯌꯥꯝꯅ ꯂꯥꯏꯕ ꯗꯔꯨꯗ ꯁꯔꯤꯐꯅꯦꯕ꯫ ꯍꯔ ꯑꯦꯛ ꯏꯟꯁꯥꯟ ꯇꯧꯒꯦꯅ ꯈꯟꯕ ꯃꯤꯑꯣꯏꯁꯤꯡꯗꯨꯗꯤ ꯃꯁꯤꯒꯤ ꯗꯔꯨꯗ ꯁꯔꯤꯐꯁꯦ 100ꯔꯛ ꯁꯣꯟꯕꯗ ꯀꯩꯁꯨ ꯑꯔꯨꯕ ꯑꯣꯏꯔꯣꯏꯑꯕ꯫ ꯑꯗꯨꯒꯤ ꯗꯔꯨꯗ ꯁꯔꯤꯐ ꯑꯗꯨꯗꯤ ꯑꯁꯤꯅꯤ: اللهم صل على محمد وعلى آله وبارك وسلم. اللهم صل على محمد وعلى آله وبارك وسلم. ꯃꯁꯤꯒꯤ ꯗꯔꯨꯗ ꯁꯔꯤꯐ ꯑꯁꯤ ꯑꯩꯈꯣꯏꯅ ꯖꯨꯍꯣꯔꯒꯤ ꯃꯇꯨꯡꯗ 100ꯔꯛ ꯈꯛꯇꯪ ꯆꯠꯂꯕ, ꯑꯗꯨ ꯑꯣꯏꯇꯥꯔꯒꯗꯤ ꯃꯃꯥꯡꯗ ꯍꯥꯏꯈ꯭ꯔꯤꯕ ꯑꯆꯧ ꯑꯆꯧꯕ ꯄꯣꯠꯂꯝ ꯃꯔꯤ ꯑꯁꯦ ꯁꯨꯡꯁꯣꯏ ꯁꯣꯏꯗꯅꯃꯛꯀꯤ ꯑꯜꯂꯥꯍ ꯇꯥꯂꯥꯅ ꯑꯩꯈꯣꯏꯗ ꯄꯤꯅꯕꯤꯒꯅꯦꯕ꯫ ꯑꯗꯨꯒ ꯑꯔꯣꯏꯕꯗ ꯑꯩꯈꯣꯏꯅ ꯈꯪꯒꯗꯧꯔꯤꯕꯁꯤꯅ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯉꯁꯤ ꯐꯥꯎꯕꯗ ꯇꯥꯛꯂꯝꯂꯤꯕ ꯑꯃꯜ ꯑꯃꯁꯨꯡ ꯋꯖꯤꯐꯥ ꯃꯌꯥꯝꯁꯤꯡꯁꯦ ꯑꯩꯈꯣꯏꯅ ꯅꯃꯥꯖ ꯎꯖꯨ ꯐꯖꯅ ꯃꯄꯨꯡ ꯐꯥꯅ ꯁꯣꯜꯂꯕ, ꯑꯗꯨꯒꯤ ꯃꯇꯨꯡ ꯑꯗꯨꯗ ꯇꯧꯔꯕ, ꯑꯗꯨ ꯑꯣꯏꯇꯥꯔꯒꯗꯤ ꯁꯨꯡꯁꯣꯏ ꯁꯣꯏꯗꯅꯃꯛꯀꯤ ꯀꯥꯟꯅꯕ ꯄꯤꯒꯅꯦꯕ꯫ ꯑꯗꯨꯅ ꯑꯗꯨꯒꯨꯝꯂꯕ ꯃꯤꯑꯣꯏꯁꯤꯡ, ꯖꯣ ꯂꯟꯗꯣꯟ ꯁꯤꯡꯗꯣꯛꯄꯒꯤ ꯌꯥꯝꯅ ꯑꯋꯥꯕ ꯑꯣꯏꯔꯤꯕ ꯃꯤꯑꯣꯏꯁꯤꯡꯗꯣ, ꯑꯩꯈꯣꯏꯅ ꯅꯃꯥꯖ ꯃꯇꯝ ꯃꯉꯥ ꯈꯨꯗꯤꯡꯒꯤ ꯍꯥꯏꯔꯤꯕ ꯃꯃꯥꯡꯗ ꯄꯤꯈ꯭ꯔꯤꯕ ꯋꯖꯤꯐꯥ ꯑꯁꯤ ꯑꯩꯈꯣꯏꯅ ꯁꯣꯟꯕ, ꯑꯗꯨꯒ ꯗꯔꯨꯗ ꯁꯔꯤꯐ 100ꯁꯤ ꯖꯨꯍꯣꯔꯒꯤ ꯃꯇꯨꯡꯗ ꯑꯩꯈꯣꯏꯅ ꯆꯠꯂꯕ, ꯁꯤꯖꯤꯟꯅꯕ, ꯑꯗꯨ ꯑꯣꯏꯇꯥꯔꯒꯗꯤ ꯑꯜꯂꯥꯍ ꯇꯥꯂꯥꯅ ꯁꯨꯡꯁꯣꯏ ꯁꯣꯏꯗꯅꯃꯛꯀꯤ ꯃꯥꯒꯤ ꯑꯋꯥꯕ ꯅꯨꯡꯉꯥꯏꯇꯕꯗꯣ ꯀꯣꯛꯊꯣꯛꯍꯟꯕꯤꯒꯅꯦꯕ꯫ ꯑꯩꯈꯣꯏ ꯄꯨꯝꯅꯃꯛꯄꯨ ꯑꯜꯂꯥꯍ ꯇꯥꯂꯥꯅ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫